ꯉꯥ ꯀꯦꯖꯤ ꯑꯃ ꯃꯈꯥꯏ ꯇꯥꯕꯅꯤ ꯁꯤ ꯃꯍꯥꯛ ꯌꯥꯠꯂꯒ ꯀꯩꯅꯣ ꯃꯅꯤꯡꯁꯨ ꯃꯃꯥꯡꯁꯨ ꯌꯥꯠꯂꯦ ꯑꯗꯨꯗꯨꯒ ꯇꯧꯔꯒ ꯐꯖꯅ ꯆꯥꯝꯊꯣꯛꯑꯒ ꯇꯧꯕꯅꯤꯀꯣ ꯁꯤꯁꯤꯗ ꯑꯃꯨꯛꯀ ꯑꯩꯈꯣꯏꯅ ingredient ꯈꯔ ꯄꯨꯟꯁꯜꯂꯅꯤ ꯁꯤ ꯌꯥꯏꯉꯪꯅꯤ ꯌꯥꯏꯉꯪꯁꯤ ꯄꯨꯟꯁꯜꯂ ꯃꯇꯨꯡꯗ ꯃꯣꯔꯣꯛ ꯀश्मीरी ꯃꯣꯔꯣꯛ ꯑꯗꯨꯗꯒꯤ fish masala ꯄꯨꯟꯁꯜꯂꯒꯀꯣ ꯑꯗꯨꯒ ꯅꯤꯕꯨꯒ ꯇꯧꯔꯒ ꯑꯃꯨꯛꯀ ꯐꯖꯅ ꯃꯁꯥ ꯄꯨꯟꯅ ꯃꯅꯤꯡ ꯃꯃꯥꯡ ꯐꯖꯅ ꯇꯩꯔꯅꯦꯕꯀꯣ ꯅꯤꯕꯨ ꯃꯍꯤꯁꯨ ꯌꯥꯎꯔꯅꯤ ꯑꯗꯨꯒ ꯇꯩꯔ ꯃꯇꯨꯡꯗ ꯄꯨꯡꯈꯥꯏꯃꯨꯛ ꯃꯦꯔꯤꯅꯦꯠ ꯇꯧꯔꯒ ꯊꯝꯃꯅꯤ ꯐ꯭ꯔꯤꯖꯀꯨꯝꯕꯗ ꯊꯝꯃꯒ ꯑꯗꯨꯗꯨꯒ ꯑꯃꯨꯛꯀ ꯐ꯭ꯔꯥꯏ ꯇꯧꯒꯗꯧꯕ ꯑꯗꯣ ꯐ꯭ꯔꯥꯏ ꯇꯧꯕꯁꯤꯗꯤ ꯊꯥꯎ ꯂꯤꯇꯔ ꯑꯃꯅꯤꯀꯣ ꯉꯥ ꯌꯥꯝ ꯆꯥꯎꯕꯅꯤꯅ ꯑꯗꯨꯗꯨꯒ ꯇꯧꯔꯅꯤ ꯁꯤ ꯐ꯭ꯔꯥꯏꯁꯤ ꯐꯖꯅ ꯇꯧꯔꯅꯤ ꯌꯥꯝ ꯀꯟꯅꯁꯨ ꯃꯩꯁꯨ ꯀꯟꯍꯟꯕ ꯌꯥꯗ ꯅꯠꯇ꯭ꯔꯗꯤ ꯃꯅꯤꯡ ꯅꯞꯀꯅꯦꯕꯀꯣ ꯑꯗꯨꯗꯨꯒ ꯇꯞꯂꯞꯅ ꯑꯗꯨꯝ ꯇꯧꯔꯒ ꯊꯨꯡꯗꯪꯈꯣꯏꯗꯨꯅ ꯊꯥꯎ ꯑꯗꯨꯝ ꯑꯩꯈꯣꯏ ꯈꯥꯕꯩꯒꯨꯝꯕ ꯑꯃ ꯇꯧꯔꯒ ꯆꯥꯏꯈꯠꯄꯤꯔꯒ ꯑꯗꯨꯝ ꯇꯧꯕ ꯌꯥꯔꯦ ꯁꯤ ꯌꯦꯡꯉꯣ ꯌꯥꯝ ꯐꯖꯕꯗ ꯌꯥꯝ ꯍꯥꯎꯒꯗꯧ ꯃꯥꯜꯂꯤ ꯁꯤ ꯑꯗꯨꯝ ꯃꯌꯥꯝ ꯌꯦꯡꯕꯤꯌꯨ ꯑꯗꯣ ꯁꯨꯃꯥꯏꯅ ꯇꯧꯔꯒ ꯂꯧꯈꯠꯂꯅꯤꯀꯣ ꯃꯅꯤꯡ ꯃꯃꯥꯡ ꯇꯧꯔꯒ ꯇꯞꯅ ꯑꯗꯨꯗꯨꯒ ꯊꯣꯡꯕꯁꯤꯗꯤ ꯇꯤꯜꯍꯧ ꯈꯔ ꯑꯃ ꯇꯧꯔꯒ ꯊꯥꯎ ꯍꯩꯔ ꯃꯇꯨꯡꯗ ꯇꯤꯜꯍꯧ ꯁꯤꯁꯤ ꯈꯥꯃꯦꯟ ꯑꯁꯤꯟꯕꯤꯒꯤ ꯄꯦꯁꯅꯦꯕꯀꯣ ꯈꯥꯃꯦꯟ ꯑꯁꯤꯟꯕꯤꯅꯦ ꯖꯤꯟꯖꯔ ꯒꯥꯔꯂꯤꯛꯅꯦ ꯀꯩꯅꯦ ꯄꯨꯟꯅ ꯄꯦꯁ ꯇꯧꯔꯦ ꯑꯗꯨꯒ ꯊꯨꯝ ꯃꯣꯔꯣꯛ ꯍꯥꯞꯄꯦꯀꯣ ꯀश्मीरी ꯃꯣꯔꯣꯛꯁꯨ ꯍꯥꯞꯄꯦ ꯑꯗꯨꯝ ꯁꯤ ꯌꯥꯏꯉꯪꯅꯤ ꯑꯩꯈꯣꯏꯅ ꯁꯤꯁꯤ ꯔꯦꯁꯤꯄꯤ ꯅꯠꯇꯕꯅꯤꯅ ꯌꯥꯝ ꯗꯤꯞꯂꯤ ꯇꯧꯗ꯭ꯔꯦꯕꯀꯣ ꯏꯆꯤꯜ ꯏꯅꯥꯎ ꯀꯅꯥꯒꯨꯝꯕ ꯄꯥꯝꯃꯒꯗꯤ ꯑꯗꯨꯝ ꯐꯖꯅ ꯍꯥꯏꯕꯤꯌꯣꯕ ꯁꯤꯁꯦ ꯑꯗꯣ ꯁꯨꯃꯥꯏꯅ ꯇꯧꯔꯒ ꯌꯥꯝ ꯇꯞꯅ ꯇꯧꯔꯒ ꯃꯩ ꯄꯨꯡꯈꯥꯏꯃꯨꯛ ꯇꯧꯔꯒ ꯊꯝꯒꯅꯦꯕ ꯇꯞꯅꯗꯤ ꯊꯥꯒꯗꯧꯕ ꯅꯠꯇ꯭ꯔꯗꯤ ꯀꯥꯒꯅꯦꯕꯀꯣ ꯑꯇꯣꯞꯄ ꯃꯍꯤ ꯑꯇꯩꯁꯨ ꯍꯥꯞꯇ꯭ꯔꯦꯕꯀꯣ ꯁꯤ ꯑꯗꯨꯝ ꯇꯧꯔꯒ ꯄꯨꯡꯈꯥꯏꯃꯨꯛꯀꯤ ꯃꯇꯨꯡꯗ ꯂꯣꯏꯁꯤꯜꯂꯅꯤ ꯃꯊꯪꯒꯤꯁꯤꯗꯤ ꯏꯔꯣꯟꯕꯅꯤꯀꯣ ꯏꯔꯣꯟꯕꯁꯦ ꯑꯩꯅ ꯔꯦꯁꯤꯄꯤꯗꯤ ꯎꯠꯆꯗ꯭ꯔꯦꯀꯣ ꯑꯗꯨ ꯃꯊꯦꯜ ꯈꯛꯇꯪ ꯎꯠꯂꯒꯦ ꯂꯐꯨ ꯊ꯭ꯔꯣꯅꯦ ꯍꯋꯥꯏ ꯁꯥꯡꯕꯤꯅꯦ ꯃꯣꯔꯣꯛ ꯑꯉꯥꯡꯕꯅꯦ ꯑꯇꯦꯛꯄꯅꯦ ꯇꯧꯔꯦꯀꯣ ꯈꯥꯃꯦꯟꯁꯨ ꯌꯥꯎꯖꯔꯦ ꯑꯂꯨꯒ ꯑꯗꯨꯒ ꯍꯋꯥꯏ ꯆꯥꯔꯒ ꯇꯧꯔꯒ ꯏꯔꯣꯟꯕꯅꯦꯕꯀꯣ ꯍꯋꯥꯏ ꯆꯥꯔꯁꯤ ꯃꯅꯤꯄꯨꯔꯗꯩ ꯄꯨꯔꯛꯄꯅꯤ ꯔꯦꯁꯤꯄꯤꯗꯤ ꯌꯥꯎꯖꯗ꯭ꯔꯦ Hi friends, welcome back to my channel. Ngasi aina chagadaurisi nga pengbani ko. Pengbasi kg ama makhai taba pengbani. Yam chawe sisiga mahisiga yamna morok sana tawre ko machu sidi yengbada so dum kangani morok yam sana thongabane. Aduna ai ngasi morok atepasu thamjadre iron basemsu yam chai hai. Sisemga tawre ko iron basi lapu throne hawai sangwine ꯈꯥꯃꯦꯟꯅꯦ ꯑꯂꯨꯅꯦ ꯇꯧꯔꯒ ꯏꯔꯣꯟꯕꯅꯦꯕꯀꯣ ꯑꯗꯨꯒ ꯁꯤꯡꯖꯨ ꯍꯥꯏꯇꯥꯔꯦ ꯁꯤꯡꯖꯨ ꯃꯊꯦꯜ ꯍꯥꯏꯇꯥꯔꯦꯀꯣ ꯑꯃꯒ ꯇꯧꯔꯦ ꯂꯐꯨ ꯊ꯭ꯔꯣꯁꯨ ꯌꯥꯎꯔꯦ ꯁꯤ ꯂꯐꯨ ꯊ꯭ꯔꯣꯅꯤ ꯁꯤꯅ ꯄꯦꯔꯨꯛꯅꯤ ꯑꯩꯈꯣꯏ ꯁ꯭ꯋꯥꯏꯁꯤꯗ ꯂꯣꯀꯦꯜ ꯐꯪꯕꯅꯤ ꯁꯤ ꯍꯋꯥꯏꯅꯤ ꯁꯤ ꯀꯣꯕꯤ ꯇꯧꯔꯒ ꯃꯤꯛꯁ ꯇꯧꯔꯒ ꯇꯧꯕꯅꯦꯕꯀꯣ ꯈꯥꯃꯦꯟꯒꯤ ꯕꯣꯔꯥꯅꯦꯕꯀꯣ ꯈꯥꯃꯦꯟ ꯕꯣꯔꯥ ꯅꯤꯕꯨꯒꯀꯣ ꯑꯦꯛꯁꯇ꯭ꯔꯥ ꯒ꯭ꯔꯦꯚꯤꯁꯨ ꯌꯥꯎꯔꯦ ꯀꯣꯜ ꯗ꯭ꯔꯤꯡ ꯑꯃꯁꯨ ꯌꯥꯎꯖꯔꯦ ꯑꯗꯣ ꯁꯤ ꯏꯆꯤꯜ ꯏꯅꯥꯎ ꯑꯃꯈꯛꯀꯤ ꯔꯤꯀ꯭ꯋꯦꯁꯇꯒꯤ ꯑꯩꯅ ꯇꯧꯕꯅꯦꯕꯀꯣ ꯊꯣꯡꯕꯁꯦ ꯑꯗꯣ ꯃꯇꯨꯡ ꯏꯆꯤꯜ ꯏꯅꯥꯎ ꯑꯇꯣꯞꯄꯁꯤꯡꯁꯤꯅ ꯁꯨꯝ ꯑꯩꯉꯣꯟꯗ ꯁꯤ ꯆꯥꯕꯤꯌꯨ ꯍꯥꯏꯔꯁꯨ ꯑꯗꯨꯝ ꯍꯥꯏꯖꯔꯛꯄ ꯌꯥꯅꯤ ꯑꯩ ꯑꯗꯨꯝ ꯇꯧꯖꯔꯛꯀꯦ ꯅꯦꯛꯁ ꯚꯤꯗꯤꯑꯣ ꯑꯃ ꯑꯅꯤ ꯀꯥꯟꯅꯔꯒꯁꯨ ꯑꯗꯨꯝ ꯑꯩ ꯇꯧꯖꯔꯛꯀꯦ ꯏꯆꯤꯜ ꯏꯅꯥꯎ ꯃꯌꯥꯝꯁꯤꯡꯗ ꯑꯩꯅ ꯔꯤꯀ꯭ꯋꯦꯁ ꯇꯧꯖꯅꯤꯡꯉꯤ ꯃꯗꯨꯗꯤ ꯑꯩꯒꯤ ꯚꯤꯗꯤꯑꯣꯁꯤꯕꯨ ꯂꯣꯏꯐꯥꯎꯕꯇꯪ ꯌꯦꯡꯕꯤꯌꯨ ꯏꯆꯤꯜ ꯏꯅꯥꯎ ꯃꯌꯥꯝꯒꯤ ꯁꯄꯣꯔꯠꯀꯤ ꯌꯥꯝꯅ ꯑꯩꯉꯣꯟꯗ ꯍꯧꯖꯤꯛ ꯗꯔꯀꯥꯔ ꯂꯩꯔꯤ ꯃꯌꯥꯝ ꯁꯄꯣꯔꯠ ꯇꯧꯕꯤꯒꯅꯤ ꯍꯥꯏꯅ ꯊꯥꯖꯩ ꯑꯗꯣ ꯆꯥꯅꯕ ꯍꯧꯖꯔꯒꯦꯀꯣ ꯃꯌꯥꯝ ꯆꯥꯅꯕꯁꯤꯗꯤ ꯁꯤꯡꯖꯨꯁꯤ ꯆꯥꯗ꯭ꯔꯤꯉꯩ ꯃꯃꯥꯡꯁꯤꯗ ꯁꯤꯡꯖꯨꯁꯤ ꯍꯥꯟꯅ ꯇꯣꯠꯂꯒꯦꯀꯣ ꯁꯤ ꯃꯤꯛꯁ ꯇꯧꯔꯒꯦ ꯊꯣꯏꯗꯤꯡꯁꯨꯅꯤ ꯁꯤꯁꯤ ꯊꯣꯏꯗꯤꯡ ꯑꯁꯨꯕꯅꯦꯕꯀꯣ ꯑꯗꯨꯝ ꯃꯅꯤꯄꯨꯔꯗꯩ ꯄꯨꯔꯛꯑꯒ ꯑꯗꯨꯝ ꯇꯧꯕꯅꯦ ꯍꯧꯕꯁꯤꯗꯤ ꯏꯔꯣꯟꯕꯁꯤꯒ ꯍꯧꯔꯒꯦꯀꯣ ꯏꯔꯣꯟꯕꯁꯦ ꯀꯨꯏꯔꯕꯅꯦ ꯆꯥꯗꯕ ꯏꯔꯣꯟꯕꯁꯤꯒ ꯍꯧꯔꯒꯦ 이제 나마야 호우저라게가 무로우시디 잘 ꯅꯤꯕꯨꯁꯤ ꯈꯔ ꯁꯤꯟꯕꯕꯨꯗꯤ ꯁꯤꯜꯂꯦꯕꯀꯣ ꯆꯥꯕꯁꯤꯗ ꯈꯔ ꯇꯨꯝꯃꯦ ꯑꯗꯨꯗꯨꯒꯤ ꯇꯧꯕꯅꯦ ꯃꯍꯤꯁꯤꯗꯤ ꯍꯥꯎꯔ ꯃꯥꯜꯂꯦ
ꯁꯤ ꯌꯦꯡꯕꯤꯌꯣ ꯍꯥꯎꯔꯦ ꯐ꯭ꯔꯦꯟꯁꯤꯡꯅ ꯃꯊꯪ ꯑꯗꯨꯝ ꯍꯥꯏꯖꯔꯛꯄ ꯌꯥꯅꯤ ꯃꯊꯪ ꯀꯔꯤ ꯆꯥꯕ ꯄꯥꯝꯃꯦꯗꯣ ꯑꯩ ꯑꯗꯨꯝ ꯇꯧꯖꯒꯦ ꯁꯤ ꯂꯩꯖꯔꯦ ꯃꯈꯥꯒꯤ ꯄꯣꯠ ꯌꯥꯝ ꯍꯥꯎꯋꯦ ꯊꯥꯎ ꯉꯥꯛꯇꯅꯦ ꯃꯊꯥꯒꯤ ꯊꯥꯎ ꯌꯦꯡꯁꯤꯅ ꯃꯌꯥꯝ ꯋꯥ
ว้าวमोरोक सुसाय भावसु हावेको फजनाโค้งนี่ก็บาย